ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯄꯣꯠꯁꯦꯝ ꯃꯥꯏꯕ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ. ꯑꯗꯨꯝꯅ ꯃꯥꯡꯒꯣꯜ ꯖꯥꯎꯅ ꯂꯩꯊꯣꯔꯛꯄ ꯑꯗꯨꯗ ꯊꯧꯕꯗꯨ ꯂꯦꯞꯂꯒ ꯂꯩꯔꯝꯃꯤ. ꯃꯗꯨꯗ ꯃꯥꯡꯒꯣꯜ ꯖꯥꯎꯅ ꯀꯩꯅꯣꯅꯦ ꯏꯕꯨꯡꯉꯣ, ꯑꯁꯨꯛ ꯌꯥꯝꯅ ꯊꯦꯡꯂꯕ ꯀꯥꯜꯁꯤꯗ ꯅꯪꯗꯤ ꯀꯩꯗꯧꯔꯤꯕ ꯅꯪꯗꯤ? ꯑꯣꯖꯥ, ꯑꯩ ꯇꯨꯝꯕ ꯌꯥꯗ꯭ꯔꯗꯨꯅ ꯑꯣꯖꯥꯒꯤ ꯅꯥꯛꯇ ꯂꯥꯛꯆꯔꯤꯕꯅꯤ. ꯍꯣꯏꯅꯦ, ꯑꯗꯨꯕꯨ ꯀꯔꯤꯒꯤꯅꯣ ꯍꯥꯏꯕ? ꯑꯣꯖꯥ, ꯍꯦꯝꯕꯗꯨ ꯃꯍꯥꯛ ꯐꯈ꯭ꯔꯦ. ꯉꯁꯥꯏ ꯅꯨꯡꯗꯥꯡ ꯋꯥꯏꯔꯝꯗꯨ ꯑꯩꯒ ꯊꯦꯡꯅꯩ. ꯃꯌꯥꯝꯅ ꯍꯥꯏꯅꯕꯗ ꯍꯦꯝꯕꯒꯤ ꯃꯁꯥꯗ ꯂꯥꯏ ꯐꯠꯇꯕ ꯃꯤꯒꯤ ꯄꯣꯠꯁꯦꯝ ꯑꯃ ꯆꯪꯉꯝꯃꯤ. ꯃꯔꯝ ꯑꯗꯨꯅ ꯃꯍꯥꯛꯁꯤ ꯉꯥꯎꯅ ꯐꯩꯅ ꯅꯥꯔꯨꯕꯅꯤ. ꯄꯣꯠꯁꯦꯝꯗꯨ ꯑꯃꯥꯏꯕ ꯑꯃꯅ ꯁꯠꯈ꯭ꯔꯦ, ꯑꯗꯨꯗꯒꯤ ꯐꯔꯛꯂꯤꯕꯅꯦ ꯍꯥꯏꯗꯅ ꯃꯌꯥꯝ ꯍꯥꯏꯅꯩ. ꯑꯣꯖꯥ, ꯃꯈꯥ ꯇꯥꯕ ꯊꯕꯛꯁꯤꯗꯤ ꯀꯩꯅꯣ ꯑꯣꯖꯥꯅ ꯈꯔ ꯇꯧꯗ꯭ꯔꯗꯤ. ꯑꯩꯁꯨ ꯃꯗꯨ ꯈꯪꯉꯤꯅꯦ. ꯃꯗꯨ ꯈꯪꯕꯗꯨꯅꯕꯨ ꯑꯩꯅ ꯊꯕꯛ ꯑꯁꯤ ꯄꯥꯏꯈꯠꯂꯝꯂꯤꯕꯅꯤ. ꯎꯔꯦꯗꯅ ꯁꯦ, ꯑꯩꯅ ꯇꯧꯔꯝꯂꯤꯕꯁꯦ. ꯃꯁꯤꯅꯗꯤ ꯅꯪꯉꯣꯟꯗ ꯑꯩꯅ ꯄꯤꯈꯤꯕ ꯂꯩꯗꯨ ꯃꯥꯒꯤ ꯑꯃꯥꯏꯕ ꯑꯗꯨꯅ ꯂꯧꯈ꯭ꯔꯦ. ꯃꯔꯝ ꯑꯗꯨꯅ ꯑꯃꯥꯏꯕ ꯑꯗꯨꯅ ꯑꯩꯒꯤ ꯏꯐꯝꯗ ꯀꯔꯤꯒꯨꯝꯕ ꯈꯔ ꯇꯧꯔꯛꯂꯦ. ꯑꯗꯨꯅ ꯑꯩꯁꯨ ꯃꯗꯨ ꯉꯥꯛꯊꯣꯛ ꯈꯣꯛꯇꯣꯛꯅꯅꯕꯒꯤꯗꯃꯛꯇ ꯑꯩꯁꯨ ꯊꯧꯔꯥꯡ ꯇꯧꯔꯒ ꯂꯩꯔꯝꯂꯤꯕꯁꯤꯅꯤ. ꯅꯪ ꯂꯥꯛꯄ ꯌꯥꯝꯅ ꯐꯔꯦ. ꯁꯦ, ꯁꯤꯗ ꯐꯝꯃꯨ. ꯑꯣꯖꯥ, ꯀꯔꯤꯒꯤꯅꯣ? ꯑꯩꯁꯨ ꯊꯕꯛ ꯑꯁꯤꯗ ꯌꯥꯎꯍꯟꯒꯗꯧꯔꯤꯕ꯭ꯔꯣ? ꯌꯥꯎꯍꯟꯒꯗꯧꯔꯤꯕ ꯅꯠꯇꯦꯅꯦ, ꯅꯪꯗꯤ ꯌꯥꯎꯔꯕꯅꯤꯅꯦ, ꯅꯍꯥꯛꯅ ꯃꯄꯨꯅꯤꯅꯦ. ꯐꯝ. ꯑꯩꯅ ꯍꯣꯔꯦꯟ ꯁꯤꯒꯤ ꯅꯨꯡ ꯑꯃꯨꯕꯁꯤ ꯒꯤꯔꯤ ꯒꯤꯔꯤ ꯇꯛꯂꯒꯅꯦ ꯃꯨꯔꯨꯝ ꯈꯔ ꯁꯣꯜꯂꯛꯀꯅꯤ. ꯑꯗꯨꯗꯨꯒ ꯅꯍꯥꯛꯅꯅꯦ ꯅꯪꯒꯤ ꯃꯥꯡꯍꯟꯅꯤꯡꯉꯤꯕ ꯃꯤ ꯑꯗꯨꯒꯤ ꯃꯃꯤꯡ ꯃꯊꯥꯗꯨ ꯑꯩꯉꯣꯟꯗ ꯑꯃꯨꯛꯇꯪ ꯍꯥꯏꯔꯛꯀꯗꯕꯅꯤꯀꯣ. ꯑꯗꯨꯗꯨꯒ ꯑꯩꯅ ꯈꯣꯟꯗ ꯈꯨꯄꯥꯛ ꯄꯣꯔꯣꯛ ꯈꯨꯔꯒꯅꯦ ꯂꯩꯃꯥꯏꯗ ꯅꯨꯡ ꯑꯁꯤꯅ ꯇꯨꯞ ꯑꯍꯨꯝꯂꯛꯇꯪ ꯁꯨꯕꯗ ꯃꯥꯒꯤ ꯍꯦꯝꯕ ꯍꯥꯏꯕꯗꯨ ꯂꯩꯃꯥꯏꯗ ꯊꯔꯣ ꯑꯣꯟꯗꯅ ꯀꯞꯀꯗꯧꯔꯤꯕꯅꯤꯅꯦ. ꯇꯧꯁꯤ. ꯈꯔ ꯀꯨꯏꯅ ꯂꯥꯛꯅꯔꯒ ꯍꯥꯠꯁꯤꯀꯣ. ꯑꯣꯖꯥ, ꯍꯥꯠꯄꯗꯨꯗꯤ ꯅꯨꯡꯉꯥꯏꯇꯦ. ꯑꯗꯨꯅ ꯃꯍꯥꯛꯄꯨ ꯂꯥꯛꯅꯕꯗꯨꯅꯤ ꯑꯩꯅ ꯄꯥꯝꯖꯔꯤꯕꯁꯤ. ꯑꯩꯅ ꯃꯍꯥꯛꯀꯤ ꯊꯕꯛꯇꯨ ꯍꯦꯛ ꯄꯥꯏꯈꯤꯕꯒꯗꯤ ꯃꯉꯣꯟꯗ ꯌꯦꯈꯥꯏ ꯊꯤꯟꯈꯥꯏꯕ ꯇꯧꯔꯤꯕꯗꯨ ꯀꯔꯤ ꯑꯃꯗ ꯇꯧꯔꯒꯨꯝꯁꯤ. ꯍꯣꯏꯅꯦ. ꯇꯧꯗꯕꯗꯤ ꯌꯥꯔꯤꯕ꯭ꯔꯥꯗꯣ? ꯐꯔꯦ. ꯑꯗꯣ ꯑꯩꯅ ꯍꯥꯏꯕꯗꯣ ꯇꯧꯀꯣ. ꯑꯩ ꯂꯩꯋꯥ ꯁꯣꯟꯕ ꯍꯧꯔꯕꯅꯤ. ꯑꯁꯨꯝꯅ ꯍꯥꯏꯔꯒ ꯃꯥꯡꯒꯣꯜ ꯖꯥꯎꯅ ꯂꯩꯋꯥ ꯃꯟꯇ꯭ꯔꯗꯣ ꯃꯨꯔꯨꯝ ꯁꯣꯟꯕ ꯍꯧꯔꯛꯏ. ꯑꯗꯨꯒ ꯃꯍꯥꯛꯅ ꯑꯃꯨꯕ ꯅꯨꯡ ꯑꯗꯨ ꯒꯤꯔꯤ ꯇꯛꯂꯒ ꯂꯩꯃꯥꯏꯗ ꯇꯨꯞ ꯂꯥꯎꯅ ꯐꯨꯔꯛꯄꯗ ꯃꯃꯤꯡ ꯃꯊꯥꯗꯣ ꯊꯧꯕꯅ ꯖꯔ ꯍꯥꯏꯊꯔꯛꯏ. ꯃꯇꯝ ꯑꯗꯨꯗ ꯃꯥꯡꯒꯣꯜ ꯖꯥꯎꯅ ꯌꯥꯔꯦ ꯍꯥꯏꯕꯒꯤ ꯃꯑꯣꯡꯗ ꯏꯪꯒꯤꯠ ꯇꯧꯔꯛꯂꯤ. ꯁꯣꯝꯗꯅ ꯊꯝꯕꯧ ꯏꯁꯤꯡ ꯑꯁꯥꯕ ꯑꯗꯨꯗ ꯂꯩ ꯑꯗꯨ ꯕꯨꯔꯨꯡ ꯐꯨꯠꯂꯤꯉꯩꯗ ꯃꯍꯥꯛꯅ ꯐꯨꯠꯂꯤꯕ ꯆꯐꯨ ꯑꯗꯨꯒ ꯀꯣꯟꯅꯅ ꯂꯩ ꯑꯗꯣ ꯄꯣꯛꯈꯥꯏꯔꯛꯈꯤ. ꯆꯐꯨ ꯑꯗꯨꯅ ꯄꯣꯛꯈꯥꯏꯈꯤꯕ ꯑꯗꯨꯗ ꯃꯐꯝ ꯑꯗꯣ ꯏꯁꯤꯡꯅ ꯄꯨꯡꯆꯥꯏ ꯆꯥꯏꯔꯤ. ꯊꯝꯕꯧꯁꯨ ꯃꯗꯣ ꯇꯧꯔꯛꯄ ꯌꯥꯏ ꯈꯪꯕꯗꯒꯤ ꯈꯔ ꯂꯥꯞꯇꯛꯅ ꯂꯩꯗꯨꯅ ꯐꯨꯠꯂꯤꯕꯅꯤ. ꯃꯇꯝ ꯑꯗꯨꯗ ꯊꯝꯕꯧꯅ ꯈꯔꯗꯤ ꯍꯩꯁꯤꯡꯂꯕ ꯑꯃꯥꯏꯕꯅꯤꯁꯦ. ꯐꯩ. ꯇꯧꯁꯤꯅꯨ. ꯃꯥꯅ ꯉꯝꯕ꯭ꯔꯥ ꯑꯩꯅ ꯉꯝꯕ꯭ꯔꯥ ꯍꯥꯏꯕꯗꯨ ꯌꯦꯡꯅꯕ ꯇꯥꯔꯦꯗꯅ. ꯍꯌꯦꯡ ꯅꯣꯡ ꯍꯦꯛ ꯉꯥꯟꯕꯒ ꯑꯩ ꯍꯦꯝꯕ ꯍꯥꯏꯔꯤꯕ ꯅꯨꯄꯥꯗꯨꯒꯤ ꯃꯅꯥꯛꯇ ꯆꯠꯇꯕ ꯌꯥꯔꯔꯣꯏ. ꯉꯁꯤ ꯃꯍꯥꯛꯅ ꯇꯧꯔꯤꯕ ꯊꯕꯛ ꯑꯁꯤ ꯃꯉꯣꯟꯗ ꯁꯣꯏꯗꯅ ꯄꯥꯜꯂꯝꯂꯒꯅꯤ. ꯑꯁꯨꯝꯅ ꯍꯦꯛ ꯍꯥꯏꯕꯒ ꯁꯣꯝꯗ ꯍꯦꯝꯕꯗꯣ ꯅꯨꯡꯉꯥꯏꯅ ꯇꯨꯝꯗꯨꯅ ꯂꯩꯔꯤꯉꯩ ꯃꯇꯝꯅꯤ. ꯃꯇꯝ ꯑꯗꯨꯗ ꯍꯦꯝꯕꯒꯤ ꯃꯀꯣꯛ ꯑꯗꯨꯗ ꯆꯥꯎꯔꯕ ꯎꯇꯨꯞ ꯑꯃꯅ ꯊꯨꯝꯂꯛꯄꯒꯨꯝ ꯇꯣꯞ ꯂꯥꯎꯅ ꯃꯀꯣꯛ ꯑꯗꯨꯗ ꯄꯥꯜꯂꯒ ꯌꯪ ꯂꯥꯎꯅ ꯉꯥꯎꯈꯤꯕꯗꯒꯤ ꯍꯦꯝꯕ ꯌꯥꯝꯅ ꯀꯟꯅ ꯂꯥꯎꯔꯒ ꯃꯀꯣꯛ ꯑꯗꯨ ꯄꯥꯏꯁꯜꯂꯒ ꯐꯃꯨꯡꯗꯒꯤ ꯆꯣꯡꯊꯔꯛꯇꯨꯅ ꯂꯝꯌꯥꯏ ꯑꯗꯨꯗ ꯊꯔꯣ ꯑꯣꯟꯗꯨꯅ ꯀꯞꯂꯛꯂꯤ. ꯍꯦꯝꯕꯅ ꯑꯗꯨꯝꯅ ꯀꯣꯏꯂꯥꯎ ꯂꯥꯎꯈꯠꯂꯛꯄ ꯑꯗꯨꯗ ꯊꯣꯏꯅꯨ ꯏꯄꯥ ꯄꯥꯈꯠꯅ ꯍꯧꯒꯠꯂꯛꯂꯒ ꯀꯔꯤ ꯇꯧꯔꯕꯒꯦ ꯍꯥꯏꯗꯨꯅ ꯍꯦꯝꯕꯗ ꯍꯪꯉꯤ. ꯃꯇꯝ ꯑꯗꯨꯗ ꯍꯦꯝꯕꯅ ꯊꯣꯏꯅꯨꯕꯨ ꯂꯥꯛꯇꯨꯅ ꯏꯟꯊꯨꯈꯤ. ꯆꯩꯅꯥꯈꯣꯜ ꯑꯗꯨꯅ ꯃꯍꯥꯛꯀꯤ ꯅꯨꯄꯤꯅꯤ ꯍꯥꯏꯕ ꯐꯥꯎꯕ ꯃꯍꯥꯛ ꯀꯥꯎꯁꯤꯜꯂꯛꯂꯤ. ꯃꯁꯤꯗꯒꯤꯗꯤ ꯍꯦꯝꯕꯗꯣ ꯃꯃꯤꯠꯇꯣ ꯉꯥꯡꯁꯪ ꯉꯥꯡꯅ ꯍꯧꯒꯠꯂꯛꯂꯒ ꯊꯣꯏꯅꯨꯕꯨ ꯍꯥꯠꯀꯗꯕꯒꯤ ꯇꯧꯔꯛꯂꯤ. ꯊꯣꯏꯅꯨꯕꯨ ꯍꯥꯠꯀꯗꯕꯒꯤ ꯇꯧꯔꯛꯄ ꯑꯗꯨꯗ ꯊꯣꯏꯅꯨꯁꯤ ꯀꯤꯔꯗꯨꯅ ꯃꯄꯥꯟꯂꯣꯝꯗ ꯀꯅꯥ ꯂꯩꯕꯒꯦ ꯑꯩꯕꯨ ꯑꯝꯇ ꯀꯟꯕꯤꯌꯨ, ꯀꯩꯅꯣꯝꯃ ꯇꯧꯔꯦ ꯍꯦꯝꯕꯗꯣ ꯍꯥꯏꯗꯨꯅ ꯀꯣꯏꯂꯥꯎ ꯂꯥꯎꯔꯤ. ꯑꯗꯨꯝꯅ ꯀꯣꯏꯂꯥꯎ ꯂꯥꯎꯔꯛꯄ ꯑꯗꯨꯗ ꯌꯨꯝꯊꯪꯅꯕꯁꯤꯡ ꯇꯥꯔꯗꯨꯅ ꯀꯔꯤ ꯇꯧꯔꯕꯒꯦ ꯍꯥꯏꯗꯨꯅ ꯆꯦꯟꯁꯤꯜꯂꯛꯂꯤ. ꯃꯇꯝ ꯑꯗꯨꯗ ꯍꯦꯝꯕꯅ ꯊꯣꯏꯅꯨꯕꯨ ꯍꯥꯠꯀꯗꯕꯒꯤ ꯉꯪꯗꯨꯅ ꯂꯩꯔꯤꯕꯗꯨ ꯃꯌꯥꯝꯅ ꯎꯕꯗꯒꯤ ꯃꯌꯥꯝꯅ ꯍꯦꯝꯕꯗ "ꯍꯦꯝꯕ, ꯀꯩꯗꯧꯔꯒꯦ? ꯀꯩꯗꯧꯔꯒꯦꯕ ꯅꯪꯕꯣ?" ꯍꯥꯏꯗꯨꯅ ꯍꯪꯂꯤ. ꯍꯦꯝꯕ ꯃꯁꯥꯗꯣ ꯃꯀꯣꯛꯇꯨ ꯌꯥꯝꯅ ꯅꯥꯃꯜꯂꯛꯄꯗꯒꯤ ꯌꯥꯝꯅ ꯀꯟꯅ ꯂꯥꯎꯔꯒ ꯑꯃꯨꯛꯁꯨ ꯃꯀꯣꯛ ꯑꯗꯨ ꯄꯥꯏꯔꯒ ꯐꯝꯊꯈꯤ. ꯇꯧꯔꯤꯕ ꯑꯁꯤꯗ ꯊꯣꯏꯅꯨ ꯄꯥꯈꯠꯂꯛꯂꯗꯨꯅ
ꯃꯍꯥꯛꯀꯤ ꯃꯃꯥꯗ ꯐꯣꯟ ꯇꯧꯗꯨꯅ ꯍꯥꯏꯈ꯭ꯔꯦ꯫ ꯃꯁꯤꯗꯒꯤꯗꯤ ꯃꯍꯥꯛꯀꯤ ꯃꯄꯨꯔꯣꯏꯕ ꯑꯗꯨꯅꯁꯨ ꯃꯍꯥꯛꯀꯤ ꯃꯃꯥꯟꯅꯕ ꯑꯣꯏꯔꯤꯕ ꯊꯝꯕꯧꯗꯁꯨ ꯄꯥꯎ ꯑꯗꯨ ꯄꯤꯈ꯭ꯔꯦ꯫ ꯃꯇꯝ ꯑꯗꯨꯗ ꯊꯝꯕꯧꯅ "ꯑꯩ ꯈꯪꯂꯦ, ꯍꯌꯦꯡꯗꯤ ꯑꯩ ꯑꯔꯨꯕ ꯊꯕꯛ ꯑꯃ ꯁꯣꯏꯗꯅ ꯄꯥꯡꯊꯣꯛꯂꯒꯅꯤ꯫ ꯑꯩꯅ ꯉꯁꯤꯒꯤꯗꯨꯗꯤ ꯆꯨꯞꯅꯈꯛꯀꯤ ꯂꯩꯇꯥꯏꯅꯔꯝꯕꯅꯤ꯫ ꯐꯔꯦ ꯐꯔꯦ, ꯃꯍꯥꯛꯇꯣ ꯉꯁꯤꯒꯤ ꯄꯣꯊꯥꯅꯕꯒꯤꯗꯃꯛꯇ ꯑꯩ ꯁꯣꯝꯗꯒꯤ ꯀꯥꯃꯛꯀꯦ꯫ ꯃꯍꯥꯛꯀꯤ ꯃꯃꯤꯡ ꯑꯃꯗꯤ ꯌꯦꯛ ꯁꯂꯥꯏ ꯑꯃꯗꯤ ꯌꯨꯝꯅꯥꯛꯅꯆꯤꯡꯕꯗꯣ ꯑꯩꯉꯣꯟꯗ ꯍꯥꯏꯔꯛꯂꯣ" ꯍꯥꯏꯗꯨꯅ ꯊꯝꯕꯧꯅ ꯍꯥꯏꯕꯗꯒꯤ ꯊꯣꯏꯅꯨꯒꯤ ꯃꯃꯥꯅ ꯄꯨꯝꯅꯃꯛ ꯍꯥꯏꯈ꯭ꯔꯦ꯫ ꯃꯁꯤꯗꯒꯤꯗꯤ ꯊꯝꯕꯧꯅ ꯂꯩꯋꯥ ꯃꯟꯇ꯭ꯔꯁꯤꯡ ꯑꯗꯨ ꯁꯣꯟꯗꯨꯅ ꯊꯝꯕꯧꯅ ꯍꯦꯝꯕꯗ ꯀꯥꯝꯂꯛꯂꯤ꯫ ꯑꯗꯨꯝꯅ ꯇꯧꯕꯗꯒꯤꯗꯤ ꯍꯦꯝꯕꯗꯣ ꯃꯀꯣꯛꯇ ꯉꯥꯎꯔꯝꯕ ꯈꯣꯠꯂꯝꯕ ꯑꯗꯨ ꯉꯥꯏꯍꯥꯛꯀꯤ ꯑꯣꯏꯅ ꯐꯈ꯭ꯔꯦ꯫ ꯃꯁꯤꯗꯒꯤꯗꯤ ꯍꯦꯝꯕꯗꯨ ꯍꯣꯏ ꯃꯥꯏ ꯀꯔꯤ ꯑꯃꯠꯇ ꯍꯥꯏꯔꯝꯗꯅ ꯇꯨꯃꯤꯟꯅ ꯃꯍꯥꯛꯀꯤ ꯐꯃꯨꯡꯗ ꯆꯪꯁꯤꯟꯗꯨꯅ ꯇꯨꯝꯈꯤ꯫ ꯇꯧꯔꯤꯕ ꯑꯁꯤꯗ ꯂꯩꯀꯥꯏꯒꯤ ꯃꯤꯑꯣꯏꯁꯤꯡ ꯑꯗꯨꯅ ꯍꯦꯝꯕꯁꯦ ꯉꯍꯥꯟ ꯃꯈꯩꯒ ꯃꯑꯣꯡ ꯏꯃꯥꯟ ꯃꯥꯟꯅꯗ꯭ꯔꯦ ꯍꯥꯏꯕꯗꯨ ꯈꯪꯂꯕꯅꯤꯅ ꯄꯨꯜꯂꯒ ꯊꯝꯕ꯭ꯔꯥ ꯀꯔꯤꯅꯣꯃ ꯇꯧ, ꯑꯗꯨꯒ ꯅꯈꯣꯏꯒꯤ ꯏꯄꯥꯝꯂꯣꯝꯒꯤ ꯃꯤꯑꯣꯏꯁꯤꯡꯁꯨ ꯀꯧꯗꯨꯅ ꯌꯨꯝ ꯑꯁꯤꯗ ꯂꯩꯔꯣ꯫ ꯅꯇꯣꯝꯇ ꯂꯩꯔꯕꯗꯤ ꯀꯅꯥꯅ ꯈꯪꯅꯤ ꯍꯦꯝꯕꯅ ꯅꯪꯕꯨ ꯍꯥꯠꯈ꯭ꯔꯕꯗꯤ ꯑꯔꯦꯝꯕꯗ ꯗꯁꯥ ꯇꯥꯗꯨꯅ ꯇꯣꯛꯀꯅꯤ ꯍꯥꯏꯔꯤ꯫ ꯋꯥꯐꯝ ꯑꯗꯨꯗ ꯊꯣꯏꯅꯨꯁꯨ ꯈꯟꯗꯕꯗꯤ ꯅꯠꯇꯦ ꯈꯜꯂꯒ ꯂꯩꯔꯝꯂꯤꯕꯅꯤ꯫ ꯃꯁꯤꯗꯒꯤꯗꯤ ꯃꯌꯥꯝꯗꯣ ꯃꯊꯪ ꯃꯊꯪ ꯂꯣꯏꯅ ꯍꯟꯅꯈ꯭ꯔꯦ꯫ ꯊꯣꯏꯅꯨ ꯍꯦꯝꯕꯒꯤ ꯃꯅꯥꯛꯇ ꯆꯪꯁꯤꯟꯕ ꯐꯥꯎꯕ ꯀꯤꯕꯗꯒꯤ ꯃꯍꯥꯛꯀꯤ ꯀꯥ ꯑꯗꯨꯗꯗꯤ ꯆꯪꯗ꯭ꯔꯦ꯫ ꯌꯨꯝꯖꯥꯏꯗ ꯊꯥꯔꯤꯕ ꯁꯣꯐꯥ ꯑꯗꯨꯗ ꯐꯝꯂꯒ ꯋꯥꯈꯜ ꯈꯜꯂꯒ ꯑꯗꯨꯃꯛ ꯂꯩꯈꯤ꯫ ꯃꯁꯤꯒꯤ ꯃꯇꯨꯡ ꯍꯧꯖꯤꯛꯇꯤ ꯃꯇꯝꯗꯨ ꯑꯁꯨꯝ ꯍꯧꯖꯤꯟꯈ꯭ꯔꯦ꯫ ꯁꯣꯝꯗꯅ ꯀꯝꯗꯧꯔꯤ ꯃꯥꯡꯒꯣꯜꯖꯥꯎꯅ ꯊꯧꯕꯗ ꯍꯥꯏꯔꯤ, "ꯏꯕꯨꯡꯉꯣ, ꯍꯧꯖꯤꯛꯇꯤ ꯃꯍꯥꯛ ꯉꯥꯎꯔꯤ ꯐꯩꯔꯤ ꯇꯧꯕ ꯍꯧꯈ꯭ꯔꯕꯅꯤ꯫ ꯍꯧꯖꯤꯛꯀꯤ ꯑꯣꯏꯅ ꯃꯍꯥꯛꯁꯦ ꯑꯃꯥꯏꯕ ꯑꯗꯨꯅ ꯅꯝꯊꯈ꯭ꯔꯦ꯫ ꯍꯌꯦꯡ ꯅꯣꯡ ꯉꯥꯜꯂꯛꯄꯒꯗꯤ ꯌꯦꯡꯉꯨ ꯊꯥꯡ ꯄꯥꯏꯗꯨꯅ ꯇꯥꯟꯅꯒꯗꯧꯔꯤꯕꯅꯤ꯫ ꯑꯗꯣꯝꯅ ꯉꯥꯎꯔꯤ ꯐꯩꯔꯤ ꯇꯧꯔꯒꯗꯕꯨ ꯀꯔꯝꯕ ꯃꯤꯑꯣꯏꯅꯅꯣ ꯃꯍꯥꯛꯀ ꯊꯕꯛ ꯁꯤꯟꯅꯔꯛꯀꯗꯧꯔꯤꯁꯤꯕꯨ? ꯑꯣꯏꯗ꯭ꯔꯕ ꯋꯥꯐꯝꯅꯤ꯫ ꯅꯪꯅ ꯄꯥꯝꯖꯔꯤꯕ ꯊꯕꯛꯇꯨ ꯁꯣꯏꯗꯅ ꯃꯥꯏ ꯄꯥꯛꯀꯅꯤꯀꯣ꯫ ꯑꯣꯖꯥ, ꯃꯥꯏ ꯄꯥꯛꯄꯒꯤ ꯋꯥꯗꯤꯅꯦ, ꯍꯦꯝꯕꯅ ꯇꯧꯒꯗꯕ ꯊꯕꯛꯇꯨ ꯑꯩ ꯑꯣꯏꯅ ꯄꯥꯏꯒꯦꯁꯨ ꯄꯥꯏꯔꯣꯗꯅ ꯍꯥꯏꯔꯛꯂꯕꯅꯤ꯫ ꯁꯣꯏꯗꯅ ꯑꯩꯅ ꯄꯥꯏꯔꯛꯀꯗꯕꯅꯤ꯫ ꯃꯍꯥꯛꯁꯦ ꯌꯥꯝꯗ꯭ꯔꯕꯗ ꯊꯥꯃꯨꯛꯇꯤ ꯑꯁꯨꯝꯅ ꯅꯝꯁꯤꯟꯗꯕꯗꯤ ꯌꯥꯔꯣꯏ꯫ ꯍꯣꯏꯗ, ꯁꯦ ꯃꯅꯥꯗꯨꯗ ꯋꯥꯠꯍꯟꯒꯅꯨ꯫ ꯑꯩꯅ ꯐꯅꯅꯕ ꯂꯣꯏꯅ ꯁꯤꯜꯂꯛꯀꯅꯤꯀꯣ꯫ ꯑꯣꯖꯥ, ꯑꯗꯨꯒꯤꯗꯤ ꯀꯔꯤꯃꯠꯇ ꯈꯟꯕꯤꯒꯅꯨ꯫ ꯃꯅꯥꯒꯤꯗꯤꯅꯦ ꯑꯣꯖꯥꯅ ꯍꯦꯛ ꯄꯥꯝꯂꯤꯕꯗꯣ ꯑꯩꯅ ꯁꯣꯏꯗꯅ ꯀꯠꯆꯒꯗꯧꯔꯤꯕꯅꯤ꯫ ꯍꯦꯝꯕꯁꯤꯗꯤ ꯃꯄꯥꯟ ꯊꯣꯛꯂꯛꯄ ꯌꯥꯗ꯭ꯔꯦ꯫ ꯑꯩ ꯈꯪꯉꯦ, ꯑꯩ ꯇꯧꯒꯦꯀꯣ꯫ ꯑꯗꯣ ꯉꯁꯤꯒꯤꯗꯤ ꯊꯕꯛ ꯂꯣꯏꯔꯦ꯫ ꯅꯍꯥꯛꯅ ꯑꯁꯨꯝꯅ ꯄꯥꯎ ꯄꯤꯕ ꯂꯥꯛꯂꯤꯕꯁꯦ ꯌꯥꯝꯅ ꯐꯩ꯫ ꯀꯨꯞꯅ ꯃꯨꯟꯅ ꯁꯦꯟꯅꯧ꯫ ꯑꯗꯨꯒ ꯄꯥꯎ ꯑꯗꯨ ꯀꯔꯤ ꯂꯩꯕꯒꯦ ꯍꯥꯏꯕꯗꯨ ꯑꯩꯒꯤ ꯏꯅꯥꯛꯇ ꯂꯥꯛꯇꯨꯅ ꯇꯝꯂꯨꯒꯗꯕꯅꯤꯀꯣ꯫ ꯐꯔꯦ, ꯅꯪ ꯆꯠꯂꯣꯀꯣ꯫ ꯃꯤꯅꯒ ꯈꯪꯅꯔꯛꯂꯕꯗꯤ ꯏꯕꯥꯅꯤꯅ ꯇꯧꯔꯤꯕꯁꯦ ꯌꯥꯝꯅ ꯐꯠꯇꯕ ꯊꯕꯛꯅꯤꯅꯦ꯫ ꯍꯣꯏ, ꯐꯔꯦ ꯑꯣꯖꯥ, ꯑꯗꯨꯗꯤ ꯑꯩ ꯆꯠꯆꯔꯦ꯫ ꯑꯁꯨꯝꯅ ꯍꯥꯏꯔꯝꯂꯒ ꯊꯧꯕ ꯄꯔꯞ ꯆꯠꯈ꯭ꯔꯦ꯫ ꯃꯥꯡꯒꯣꯜꯖꯥꯎ ꯊꯧꯕꯅ ꯆꯠꯈꯤꯕꯗꯨ ꯌꯦꯡꯗꯨꯅ ꯂꯩꯍꯧꯔꯤ꯫ ꯃꯁꯤꯗꯒꯤꯗꯤ ꯃꯍꯥꯛꯁꯨ ꯄꯔꯞ ꯂꯣꯏꯁꯤꯟꯗꯨꯅ ꯃꯍꯥꯛ ꯏꯃꯨꯡꯂꯣꯝꯗ ꯆꯪꯈ꯭ꯔꯦ꯫ ꯃꯁꯤꯒꯤ ꯃꯇꯨꯡ ꯃꯇꯝꯗꯤ ꯑꯁꯨꯝ ꯍꯧꯈꯤꯕꯅ ꯃꯊꯪꯒꯤ ꯅꯣꯡ ꯉꯥꯜꯂꯛꯂꯤ꯫ ꯑꯌꯨꯛ ꯅꯣꯡ ꯍꯦꯛ ꯉꯥꯟꯕꯒ ꯊꯣꯏꯅꯨꯒꯤ ꯃꯃꯥꯗꯨ ꯄꯔꯞ ꯌꯨꯝ ꯑꯗꯨꯗ ꯂꯥꯛꯂꯤ꯫ ꯃꯇꯝ ꯑꯗꯨꯗ ꯊꯣꯏꯅꯨꯅ "ꯏꯃꯥ, ꯄꯥꯕꯨꯡꯗꯤ?" ꯍꯥꯏꯗꯨꯅ ꯍꯪꯉꯛꯂꯤ꯫ ꯃꯇꯝ ꯑꯗꯨꯗ ꯊꯣꯏꯅꯨꯒꯤ ꯃꯃꯥꯅ "ꯅꯄꯥꯕꯨꯡꯗꯣ ꯑꯃꯥꯏꯕ ꯑꯗꯨꯒ ꯂꯥꯛꯃꯤꯟꯅꯔꯒꯦꯗꯅ ꯂꯩꯍꯧꯔꯤ꯫ ꯑꯁ ꯈꯪꯗ꯭ꯔꯦ ꯏꯕꯦꯝꯃ ꯅꯈꯣꯏꯁꯤꯗ ꯇꯧꯔꯤꯕꯁꯦ꯫ ꯑꯃꯥꯏꯕꯗꯨꯅ ꯄꯣꯠꯁꯦꯝ ꯁꯠꯂꯤꯅꯦꯅ ꯇꯧꯔꯤꯕꯗꯨꯅ ꯏꯌꯥ ꯌꯥꯗ꯭ꯔꯕ꯭ꯔꯥ ꯀꯔꯤꯅꯣ?" ꯊꯣꯏꯅꯨ ꯋꯥ ꯃꯈꯥ ꯇꯥꯔꯨꯗꯦ, ꯇꯨꯃꯤꯟꯅ ꯑꯗꯨꯃꯛ ꯂꯩꯔꯤ꯫ ꯃꯇꯝ ꯑꯗꯨꯗ ꯊꯣꯏꯅꯨꯒꯤ ꯃꯃꯥꯅ ꯋꯥꯗꯣ ꯃꯈꯥ ꯇꯥꯔꯛꯏ꯫ "ꯍꯦꯝꯕꯗꯤ ꯍꯧꯒꯠꯈ꯭ꯔꯕ꯭ꯔꯥ?" ꯍꯥꯏꯗꯨꯅ꯫ ꯊꯣꯏꯅꯨꯅ "ꯍꯧꯒꯠꯇꯦ, ꯃꯨꯔꯨꯝ ꯀꯩꯅꯣꯝꯃ ꯇꯧꯔꯒ ꯂꯩꯍꯧꯔꯤ꯫ ꯑꯩꯅ ꯇꯨꯃꯤꯟꯅ ꯌꯦꯡꯂꯨꯕꯗ ꯉꯔꯥꯡꯗꯤ ꯃꯍꯥꯛ ꯊꯔꯣ ꯑꯣꯜꯂꯨꯕ ꯃꯥꯜꯂꯤ꯫ ꯃꯣꯝꯄꯥꯛ ꯐꯤꯗꯛꯀꯗꯣ ꯂꯣꯏꯅ ꯁꯦꯒꯥꯏꯍꯧꯔꯦ꯫ ꯀꯥꯡꯒꯟ ꯆꯩꯈꯣꯛꯇꯨꯁꯨ ꯅꯥꯟꯊꯣꯛꯂꯒ ꯅꯥꯀꯟꯗ ꯂꯩꯍꯧꯏ꯫ ꯀꯥꯡꯒꯟꯒꯗꯣ ꯃꯊꯣꯡ ꯃꯔꯝ ꯑꯃꯠꯇ ꯈꯪꯍꯧꯗꯦ꯫ ꯀꯔꯤ ꯇꯧꯔꯕꯅꯣ ꯈꯪꯗꯦ꯫ ꯑꯩ ꯇꯁꯦꯡꯅ ꯃꯥꯒ ꯂꯩꯃꯤꯟꯅꯕꯁꯦ ꯀꯤꯔꯦ" ꯍꯥꯏꯗꯨꯅ ꯇꯝꯂꯤ꯫ ꯋꯥꯐꯝ ꯑꯗꯨ ꯇꯥꯕꯗ ꯊꯣꯏꯅꯨꯒꯤ ꯃꯃꯥꯅ "ꯍꯦꯔꯥ, ꯀꯔꯤꯁꯨ ꯈꯜꯂꯨꯅꯨꯁꯦ꯫ ꯅꯈꯣꯏꯒꯤ ꯅꯌꯥꯝꯕꯒꯗꯣ ꯑꯩꯅ ꯍꯥꯏꯔꯝꯂꯕꯅꯤ꯫ ꯅꯣꯡꯃ ꯅꯤꯅꯤ ꯍꯨꯝꯅꯤꯗꯤ ꯌꯨꯝ ꯑꯁꯤꯗ ꯅꯈꯣꯏꯕꯨ ꯉꯥꯛꯄ ꯑꯣꯏꯅ ꯂꯩꯒꯅꯤꯗꯅ ꯍꯥꯏꯍꯧꯔꯕꯅꯤ꯫ ꯀꯔꯤ ꯑꯃꯠꯇ ꯈꯜꯂꯨꯅꯨ ꯏꯆꯥꯁꯤꯗꯤ." ꯑꯁꯨꯝꯅ ꯍꯥꯏꯅꯔꯤꯉꯩ ꯊꯝꯕꯧꯗꯨ ꯊꯣꯏꯅꯨꯒꯤ ꯃꯄꯥꯅ ꯄꯨꯗꯨꯅ ꯆꯪꯉꯛꯂꯤ꯫ ꯃꯇꯝ ꯑꯗꯨꯗ ꯊꯣꯏꯅꯨꯅ ꯉꯔꯥꯡ ꯑꯍꯤꯡ ꯊꯣꯛꯈ꯭ꯔꯤꯕ ꯊꯧꯗꯣꯛꯁꯤꯡ ꯑꯗꯣ ꯂꯣꯏꯅꯃꯛ ꯇꯝꯂꯤ꯫ ꯃꯇꯝ ꯑꯗꯨꯗ ꯑꯃꯥꯏꯕ ꯊꯝꯕꯧꯅ "ꯑꯩ ꯈꯪꯂꯦ. ꯂꯥꯏ ꯈꯣꯏꯔꯝꯅꯅꯕ ꯄꯣꯠꯂꯝ ꯆꯩꯔꯝ ꯈꯔ ꯂꯩꯔꯨꯕꯗ ꯊꯦꯡꯗꯣꯛꯈꯤꯕꯅꯤ꯫ ꯍꯧꯖꯤꯛꯇꯤ ꯂꯥꯏ ꯈꯣꯏꯔꯝꯅꯅꯕ ꯇꯧꯁꯤ꯫ ꯏꯕꯨꯡꯉꯣ ꯑꯗꯨꯗꯤ ꯇꯨꯝ ꯍꯧꯒꯠꯇ꯭ꯔꯤꯕ꯭ꯔꯣ?" "ꯍꯧꯒꯠꯇ꯭ꯔꯤꯌꯦ. ꯉꯔꯥꯡ ꯑꯍꯤꯡꯗꯤ ꯃꯍꯥꯛ ꯊꯔꯣ ꯑꯣꯜꯂꯨꯕ ꯃꯥꯜꯂꯤ." ꯑꯁꯨꯝꯅ ꯊꯣꯏꯅꯨꯅ ꯋꯥꯐꯝ ꯄꯨꯝꯅꯃꯛ ꯇꯝꯂꯕꯗ ꯊꯝꯕꯧꯅ "ꯌꯥꯔꯦ, ꯌꯥꯡꯀꯣꯛ ꯑꯃ ꯄꯨꯊꯣꯔꯛꯂꯣ, ꯑꯗꯨꯒ ꯂꯩꯇꯥꯏꯅꯅꯕ ꯇꯧꯁꯤ."
ngasi leitainariba asina ahanbagini matungda horen numida amuk leitainagani aduga hembagi mahaki tasalangban punamak laithai tawgadoribani adumna laithai tawkhrabadi kari amata mangona tawroida marudaga tawroklabadi makha taba kari tawsige haibado khanaba tabani nakoida ira wafam amtang hange nakoida sumna ot nairakliba amaibasi sor satuna halasiro nakoina yadrabadi thabakasi pangthokpa yadi nakoina bu yarabadi thabakasi pangthokpa yagadoribani adumna hairakpada thoinuna makoibu hek halpaduri nuwaiti aduna makoina tarokliba thabakse taroktanaba thingbadi yaroidra haidunna hangi thambawna yababudi yai karigi yadani adubu nakoina amuk thingurabadi atopa pambai abamu paikhalakpa yai maramaduna munna wakhal taw hairi masigi matungda thoinugi mapabungna amabu oire haujikki oina kari karino khara tawba yaba tawrasi aduga harpa tuppagi duna kuna tamna khanarasi hairi thambawna su hoi aduna tawrasi haiduna lai khormanabagi damakta sem saba haukre yangkok ama puthoraktuna la amata haujik lai khormada changadaba pulam cheram punamak loinamak sandoktuna thamkhri aduga thambawna ibungo adusu puthokpiro o haibadagi thoinuna hemabu mapanda puthoknabagidamakta ibunglomda changakli matam adu te hembati khongrai chanduna phamu adugi mathakta yamna sauna phamlaga lerami matam adu ta thoinu mahaki mapabung amade leikai gi miui kharga tawduna hembado themduna mapanda puthorakli matam adu ta hembana aina haidro noi sigi amaiba hanubasi aina ta porakano dana nuna sumla meduna proklibasi karigino ba ngasine amaibasi ainane umsai saigini ko adumna hairakpada thoinuna askarino haidubo mine taraga phajibu waro laose asumna hairaga amaiba thambaugi manakta pusalakli thambawna ya ibungo se sigi la mathakita phamu hei aingonde ibungo gaina aidi kadobagi la mathakita phamgadoribno se sita phamgadoiba asumna hairaga manaka thariyo phak aduda phami thoinuna asi yararoye asumna hairakpada amaiba thambawna yare phamalo haiduna dumak phamalli masigi matung amaiba thambawna laison tinson tawduna lai khornabagidamakta ising maising sing thorang tawba haukhri aduga mangolda leiriba thoinu amadi thoinugi mama mapa punamak phamduna nakut londuna leinanabagidamakta hairi aduga lek sumangda leiriba leikai gi miuising aduda karigumba hembasi sumanglomda chentharaklabadi mayamna phagadabani aduga mahana chenthadabida tumina leirabadi phare hairi mayam su madugi thaurang tawduna leirabani madugi matungda amaiba thambawna mamit mana businduna lairon sonba horaklei hum hayeng loibiteng phobiteng chuklei nataklei ongang lei wongang lei susungai sasungai jirong lei khungang lei yangbi na khetangai purai romba na naw haurak pabu sikum sikai haurak pabu amaiba tampak lei ho maiba na tairen langkai paidun na laije khiglen sairabada purai romba maron thok marai thok utang na laktak na suksi lai tin khet na re lai khet na re haidu henau koklei haum hai asumna thambawna mahakna pariba tayat adu khuzai aduda luplaga lairiba hemba amati thoinu atai miuising aduta khikturai adumna torokpaduda hembato masa adu pring songduna mathek theklaga yamna kanna lauramlaga sumanglomda chenthakhinaba torai adumna torokpada thoinuna khudang paiduna yali aduga sumangda leiriba mayam aduna su chensillaktuna hebu phari matam aduda amaiba thambawna masi pangna handini se hairaga mahana pariba taril aduna phadat kanduna hallo haiduna tali aduma torokpadagi ti hebado sor sangna chauna holaga tapna hipthaki masigi matungdagi di amaiba thambawna haujiki di mahak laihal tawre halle tingkokle laikokle adubu horen numidang amaga khurumdabadi yaroi haujik tawribasina mahaki tinjet liba layet liba singe haki goina thaiduna thambani aduga horen tawdoribasina mangonda phattaba kaplak liba tharak liba miyoi aduda amuk hanna laihan tawduna masibu aikoina mingon aduda thagadoribani fare haujik kidi loisenaba tawrasiko aibema polam chelam singsi amata manghan bayati fadra ningthina polang amada thumuk amada hapaga thamu fare asumna hairaga
ꯊꯝꯕꯧꯅ ꯄꯣꯠꯂꯝ ꯆꯩꯔꯝꯁꯤꯡꯗꯣ ꯊꯨꯝꯃꯣꯛ ꯑꯃꯗ ꯂꯥ ꯑꯃ ꯊꯥꯔꯒ ꯍꯧꯖꯤꯛ ꯂꯥꯏ ꯈꯣꯏꯔꯝꯕꯗ ꯆꯪꯂꯤꯕ ꯄꯣꯠꯂꯝ ꯆꯩꯔꯝ ꯄꯨꯝꯅꯃꯛ ꯊꯨꯝꯃꯣꯛ ꯑꯗꯨꯗ ꯍꯥꯞꯇꯨꯅ ꯊꯝꯃꯤ ꯃꯁꯤꯒꯤ ꯃꯇꯨꯡꯗꯒꯤꯗꯤ ꯍꯦꯝꯕꯁꯨ ꯇꯞꯅ ꯋꯥꯈꯜ ꯂꯥꯛꯂꯕꯗ ꯂꯩꯔꯤꯕꯁꯤꯡ ꯑꯗꯨꯗ ꯀꯔꯤꯅꯣ ꯑꯩꯅ ꯍꯟꯗꯛ ꯇꯧꯔꯤꯕꯁꯤꯕꯨ ꯍꯥꯏꯗꯨꯅ ꯍꯪꯂꯛꯂꯤ ꯃꯇꯝ ꯑꯗꯨꯗ ꯊꯣꯏꯅꯨꯅ ꯅꯪ ꯅꯁꯥꯗꯤ ꯀꯔꯤꯝꯇ ꯈꯪꯗꯕꯒꯤ ꯋꯥꯅꯤ ꯅꯪ ꯁꯦꯟꯅꯕꯗ ꯑꯩ ꯑꯍꯤꯡ ꯑꯃꯇ ꯇꯨꯝꯗ꯭ꯔꯕꯅꯤ ꯑꯍꯤꯡꯗꯁꯨ ꯊꯥꯡ ꯄꯥꯏꯔꯒ ꯇꯥꯟꯅꯩ ꯍꯥꯏꯔꯤ ꯃꯇꯝ ꯑꯗꯨꯗ ꯍꯦꯝꯕꯅ ꯑꯩꯁꯤ ꯁꯥꯏꯀꯦꯇ꯭ꯔꯤꯛ ꯗꯣꯛꯇꯔ ꯑꯃꯗ ꯌꯦꯡꯊꯣꯛꯇꯕꯗꯤ ꯌꯥꯔꯔꯣꯏ ꯑꯗꯨꯝꯅ ꯍꯥꯏꯔꯛꯄꯗ ꯊꯝꯕꯧꯅ ꯀꯗꯥꯏꯗꯒꯤ ꯅꯣꯏꯒꯤ ꯁꯥꯏꯀꯦꯇ꯭ꯔꯤꯛ ꯗꯣꯛꯇꯔꯗꯨꯅꯒ ꯅꯪꯒꯤ ꯊꯕꯛꯁꯤ ꯉꯝꯕꯒꯤ ꯋꯥ ꯂꯩꯇꯦ ꯍꯥꯏ ꯏꯕꯦꯝꯃ ꯅꯣꯏꯕꯨ ꯏꯕꯨꯡꯉꯣꯁꯤ ꯗꯣꯛꯇꯔꯗꯒ ꯄꯨꯗꯕ꯭ꯔꯣ ꯑꯁ ꯄꯨꯕ ꯌꯥꯕ ꯄꯨꯔꯤ ꯄꯣꯠꯅꯤꯗ ꯗꯣꯛꯇꯔꯅ ꯔꯤꯖꯜ ꯌꯦꯡꯕꯗꯅꯦ ꯀꯩꯁꯨ ꯂꯩꯇꯦꯗ ꯍꯥꯏꯗꯣꯏꯅꯤ ꯑꯗꯨꯒꯅꯦ ꯃꯤ ꯍꯥꯠꯀꯦ ꯇꯧꯕꯗꯤꯅꯦ ꯍꯦꯟꯖꯤꯜꯂꯛꯑꯦ ꯁꯨꯝ ꯑꯗꯨꯅꯤ ꯃꯥꯏꯕꯅ ꯌꯦꯡꯒꯗꯕ ꯂꯩꯅꯥꯗ ꯗꯣꯛꯇꯔꯅ ꯐꯍꯟꯕ ꯉꯝꯃꯣꯏ ꯗꯣꯛꯇꯔꯅ ꯌꯦꯡꯒꯗꯕ ꯑꯅꯥꯕꯗ ꯃꯥꯏꯕꯅ ꯐꯍꯟꯕ ꯉꯝꯃꯣꯏ ꯀꯣ ꯃꯁꯤꯗꯤ ꯃꯥꯒꯤ ꯂꯥꯏꯟ ꯍꯥꯏꯗꯨꯅꯤ ꯐꯔꯦ ꯄꯣꯊꯥꯅꯕ ꯇꯧꯔꯣ ꯏꯕꯨꯡꯉꯣꯁꯤ ꯆꯥꯛ ꯂꯥꯝꯃꯝꯒꯅꯤ ꯆꯥꯛ ꯄꯤꯖꯧ ꯑꯗꯨꯒꯅꯦ ꯍꯣꯔꯦꯟ ꯅꯨꯃꯤꯗꯥꯡꯗꯤ ꯃꯤ ꯈꯔ ꯌꯥꯝꯁꯤꯀꯣ ꯑꯁꯨꯝꯅ ꯍꯥꯏꯔꯒ ꯑꯃꯥꯏꯕ ꯊꯝꯕꯧꯗꯨ ꯄꯣꯠ ꯆꯩꯁꯤꯡꯗꯨ ꯂꯣꯏꯁꯤꯟꯕꯗꯨ ꯂꯥꯛꯅꯔꯤ ꯃꯁꯤꯒꯤ ꯃꯇꯨꯡꯗ ꯊꯣꯏꯅꯨꯒꯤ ꯃꯄꯥ ꯆꯪꯁꯤꯜꯂꯛꯇꯨꯅ ꯑꯗꯣ ꯏꯇꯥꯎ ꯍꯧꯖꯤꯛꯁꯤꯕꯨ ꯀꯔꯤ ꯃꯈꯥ ꯆꯠꯊꯒꯗꯧꯔꯤꯕꯅꯣ ꯏꯇꯥꯎ ꯍꯧꯖꯤꯛ ꯃꯈꯥ ꯆꯠꯊꯕ ꯍꯥꯏꯕꯕꯨ ꯏꯕꯨꯡꯉꯣ ꯑꯁꯤꯒꯤ ꯁꯦꯠꯅ ꯏꯟꯅꯔꯤꯕ ꯐꯤꯔꯣꯟꯁꯤꯡ ꯑꯁꯤꯅ ꯃꯥꯒꯤ ꯃꯤꯇꯝ ꯁꯥꯔꯒ ꯑꯩꯈꯣꯏꯅ ꯃꯥꯁꯤ ꯎꯁꯤꯟ ꯇꯧꯒꯗꯧꯔꯤꯕꯅꯤ ꯑꯗꯨꯒ ꯃꯉꯣꯟꯗ ꯊꯥꯔꯛꯂꯤꯕ ꯄꯣꯠꯁꯦꯝ ꯂꯩꯋꯥ ꯃꯟꯇ꯭ꯔ ꯍꯤꯀꯥꯞ ꯇꯦꯡꯀꯥꯞꯁꯤꯡ ꯑꯁꯤ ꯑꯩꯈꯣꯏꯅ ꯄꯨꯜꯂꯞ ꯇꯥꯁꯤꯜꯂꯒ ꯃꯁꯤ ꯅꯨꯃꯤꯗꯥꯡꯗ ꯃꯩ ꯊꯥꯗꯨꯅ ꯇꯥꯟꯒꯗꯧꯔꯤꯕꯅꯤ ꯃꯗꯨꯗ ꯏꯕꯨꯡꯉꯣꯗ ꯇꯧꯔꯛꯂꯤꯕ ꯑꯃꯥꯏꯕꯗꯨꯗ ꯄꯥꯟꯒꯗꯧꯔꯤꯕꯅꯤ ꯏꯕꯨꯡꯉꯣ ꯀꯔꯤꯅꯣꯝꯇ ꯍꯪꯒꯦꯅꯦ ꯑꯣꯖꯥ ꯃꯥꯏꯕ ꯀꯔꯤ ꯑꯣꯏꯕꯤꯔꯕꯅꯣ ꯅꯪꯒ ꯌꯥꯅꯗꯕ ꯅꯪꯒ ꯅꯤꯡꯉꯥꯏ ꯁꯪꯗꯥꯅꯕ ꯇꯧꯈꯤꯕ ꯃꯥꯏꯕꯒꯨꯝꯕ ꯂꯩꯕ꯭ꯔꯣ ꯑꯣꯖꯥ ꯂꯩꯇꯤꯕꯣ ꯑꯗꯨꯒ ꯅꯪꯒ ꯅꯨꯡꯉꯥꯏꯅꯗꯕ ꯃꯤꯗꯤ ꯂꯩꯕ꯭ꯔꯣ ꯑꯁ ꯑꯗꯨꯒꯤ ꯋꯥꯗꯤ ꯑꯣꯖꯥ ꯌꯥꯝ ꯂꯩꯈ꯭ꯔꯕ ꯖꯥꯠꯅꯤꯗ ꯑꯩꯈꯣꯏꯅ ꯇꯧꯔꯤꯕ ꯊꯕꯛꯁꯤ ꯃꯤꯒꯤ ꯃꯌꯥꯗꯒꯤ ꯀꯣꯊꯣꯛꯑꯒ ꯑꯩꯅ ꯆꯥꯕꯅꯤꯗꯣ ꯑꯗꯨꯅ ꯃꯤꯗꯨꯅꯗꯤ ꯀꯔꯤꯒꯤ ꯁꯥꯎꯅꯤꯡꯂꯣꯏ ꯑꯩꯒꯤꯗꯁꯨ ꯑꯗꯨꯃꯉꯥꯏ ꯑꯩꯉꯣꯟꯗꯒꯤ ꯀꯣꯊꯣꯛꯑꯒ ꯃꯣꯏꯅ ꯆꯥꯈ꯭ꯔꯤꯕꯅꯤ ꯁꯤꯗꯤ ꯑꯉꯝꯕ ꯆꯥꯅꯕꯩ ꯊꯕꯛꯅꯤꯅ ꯑꯗꯨꯝ ꯁꯤꯒꯤꯗꯤ ꯌꯦꯛꯅꯕꯗꯤ ꯋꯥꯠꯇ꯭ꯔꯦ ꯍꯣꯏꯅꯦ ꯑꯗꯨꯁꯨ ꯆꯨꯝꯃꯤ ꯐꯔꯦ ꯁꯤꯗꯒꯤꯗꯤ ꯀꯩꯁꯨ ꯇꯧꯔꯛꯑꯔꯣꯏꯗ ꯊꯥꯡꯅ ꯇꯦꯟꯅ ꯄꯥꯡꯒꯜꯅ ꯇꯧꯔꯛꯄ ꯊꯕꯛ ꯑꯣꯏꯔꯒꯗꯤ ꯅꯈꯣꯏꯅꯁꯨ ꯉꯝꯕꯈꯤꯕ ꯌꯥꯏ ꯁꯤꯅ ꯂꯩꯋꯥ ꯃꯟꯇ꯭ꯔ ꯃꯤꯠꯅ ꯎꯗꯕ ꯊꯕꯛꯀ ꯇꯧꯔꯛꯄꯅꯤꯅ ꯅꯈꯣꯏꯅꯁꯨ ꯉꯝꯃꯔꯣꯏ ꯁꯤꯗꯤ ꯑꯩꯈꯣꯏꯗꯅ ꯊꯦꯡꯅꯕꯒꯤ ꯋꯥꯅꯤ ꯑꯗꯣ ꯅꯪꯅꯒ ꯆꯤꯡꯅꯕ ꯃꯤꯒ ꯂꯩꯔꯕꯗꯤ ꯑꯩꯉꯣꯟꯗ ꯍꯥꯏꯔꯛꯎꯀꯣ ꯑꯩꯅ ꯇꯧꯒꯗꯧꯔꯤꯕꯅꯤ ꯍꯣꯏ ꯑꯣꯖꯥ ꯆꯤꯡꯅꯕꯒꯤꯗꯤ ꯆꯤꯡꯅꯕ ꯉꯥꯛꯇꯅꯤ ꯂꯣꯏꯅ ꯍꯥꯏ ꯂꯩꯔꯗꯤ ꯌꯥꯔꯔꯣꯏ ꯑꯗꯨꯅ ꯑꯣꯖꯥꯅ ꯊꯣꯛꯄ ꯇꯧꯕꯤꯔꯣ ꯍꯣꯏ ꯐꯔꯦ ꯄꯣꯊꯥꯔꯣ ꯑꯁꯨꯝꯅ ꯍꯥꯏꯗꯨꯅ ꯍꯦꯝꯕꯕꯨ ꯄꯣꯊꯥꯍꯟꯈ꯭ꯔꯦ ꯑꯗꯨꯒ ꯊꯝꯕꯧ ꯑꯃꯗꯤ ꯊꯣꯏꯅꯨꯒꯤ ꯃꯄꯥꯗꯣ ꯍꯧꯖꯤꯛ ꯃꯈꯣꯏ ꯑꯅꯤ ꯋꯥ ꯇꯥꯅꯗꯨꯅ ꯂꯩꯔꯤꯕ ꯂꯩꯀꯥꯏ ꯑꯗꯨꯒꯤ ꯑꯍꯜ ꯈꯔꯒ ꯇꯧꯗꯨꯅ ꯍꯣꯔꯦꯟ ꯅꯨꯃꯤꯗꯥꯡ ꯂꯥꯏ ꯇꯤꯟ ꯈꯣꯏꯔꯝꯅꯅꯕꯒꯤꯗꯃꯛꯇ ꯊꯧꯔꯥꯡ ꯈꯔꯁꯨ ꯇꯧꯔꯤ ꯁꯣꯝꯗꯅ ꯀꯝꯗꯧꯔꯤ ꯃꯥꯡꯒꯣꯜꯖꯥꯎ ꯍꯣꯔꯦꯟ ꯅꯨꯃꯤꯗꯥꯡ ꯑꯁꯤ ꯀꯔꯤꯒꯨꯝꯕ ꯈꯔꯗꯤ ꯁꯣꯏꯗꯅ ꯇꯧꯔꯛꯂꯒꯅꯤ ꯉꯔꯥꯡ ꯇꯧꯈꯤꯕ ꯊꯕꯛ ꯑꯗꯨꯅ ꯃꯔꯝ ꯑꯣꯏꯔꯒ ꯍꯦꯝꯕꯗꯨ ꯌꯥꯝꯅ ꯀꯟꯅ ꯑꯋꯥ ꯍꯣꯏꯖꯣꯡ ꯂꯥꯡꯂꯝꯂꯒꯅꯤ ꯑꯗꯣ ꯍꯧꯖꯤꯛ ꯑꯃꯨꯛ ꯐꯍꯟꯈ꯭ꯔꯦ ꯃꯁꯤꯗꯒꯤꯗꯤ ꯍꯣꯔꯦꯟ ꯅꯨꯃꯤꯗꯥꯡ ꯀꯔꯤꯒꯨꯝꯕ ꯈꯔꯗꯤ ꯁꯣꯏꯗꯅ ꯇꯧꯔꯛꯂꯒꯅꯤ ꯑꯗꯨꯅ ꯑꯩ ꯀꯝꯗꯧꯔꯒ ꯉꯥꯛꯁꯤꯒꯦ ꯍꯥꯏꯗꯨꯅ ꯋꯥꯈꯜ ꯈꯜꯂꯤ ꯃꯇꯝ ꯑꯗꯨꯗ ꯃꯥꯡꯒꯣꯜꯖꯥꯎꯅ ꯃꯥꯅ ꯊꯥꯔꯛꯂꯤꯕ ꯄꯣꯠꯇꯨ ꯊꯧꯕꯗ ꯄꯥꯜꯍꯜꯂꯒꯦ ꯑꯗꯨꯒ ꯑꯩꯅ ꯑꯃꯨꯛ ꯊꯧꯕꯕꯨ ꯂꯥꯏꯌꯦꯡꯂꯒ ꯂꯥꯏꯊꯩ ꯇꯧꯔꯒ ꯊꯝꯕ ꯍꯥꯏꯕꯗꯨꯅꯤ ꯅꯠꯇ꯭ꯔꯕꯗꯤ ꯑꯩꯉꯣꯟꯗ ꯊꯥꯔꯕꯗꯤ ꯊꯧꯕꯅꯗꯤ ꯑꯩꯕꯨ ꯂꯥꯏꯌꯦꯡꯕ ꯉꯝꯂꯣꯏ ꯐꯔꯦ ꯑꯗꯨꯝꯅ ꯇꯧꯔꯒꯦ ꯑꯗꯨ ꯑꯣꯏꯕ ꯇꯥꯔꯒꯗꯤ ꯃꯊꯪꯁꯤꯅ ꯀꯔꯤ ꯃꯉꯣꯟꯗ ꯊꯥꯁꯤꯕ ꯑꯁꯨꯝꯅ ꯋꯥꯈꯜ ꯀꯜꯂꯒ ꯃꯥꯡꯒꯣꯜꯖꯥꯎꯅ ꯀꯔꯤ ꯇꯧꯁꯤꯒꯦ ꯍꯥꯏꯗꯨꯅ ꯁꯨꯝ ꯌꯦꯡꯂꯛꯄꯗ ꯃꯍꯥꯛꯀꯤ ꯃꯅꯥꯛꯇ ꯃꯈꯣꯏꯒꯤ ꯌꯨꯝꯒꯤ ꯍꯧꯗꯣꯡ ꯑꯃ ꯆꯪꯉꯛꯇꯨꯅ ꯃꯍꯥꯛꯀꯤ ꯃꯈꯣꯡꯗ ꯃꯈꯨꯠꯇ ꯉꯥꯊꯨ ꯊꯦꯡꯊꯨꯗꯨꯅ ꯀꯣꯏꯆꯠ ꯆꯠꯂꯤꯕꯗꯨ ꯃꯥꯡꯒꯣꯜꯖꯥꯎꯅ ꯍꯩꯅꯗꯗꯨꯅ ꯏꯟꯊꯣꯛꯏ ꯃꯇꯝ ꯑꯗꯨꯗ ꯃꯥꯡꯒꯣꯜꯖꯥꯎꯅ ꯍꯧꯗꯣꯡ ꯑꯗꯨꯕꯨ ꯎꯕꯗ ꯋꯥꯈꯜ ꯑꯃ ꯈꯪꯂꯥꯛꯂꯦ ꯃꯁꯤꯗꯒꯤꯗꯤ ꯃꯥꯡꯒꯣꯜꯖꯥꯎꯅ ꯂꯩꯔꯦ ꯃꯁꯤ ꯍꯦꯛꯇꯃꯛ ꯊꯥꯔꯒꯦ ꯑꯁꯨꯝꯅ ꯈꯜꯂꯒ ꯃꯥꯡꯒꯣꯜꯖꯥꯎ ꯅꯣꯛꯐꯦꯠ ꯇꯧꯗꯨꯅ ꯃꯍꯥꯛ ꯏꯃꯨꯡꯂꯣꯝꯗ ꯆꯪꯈ꯭ꯔꯒ ꯀꯔꯤꯅꯣ ꯈꯔ ꯃꯍꯥꯛꯅ ꯀꯣꯏꯊꯤ ꯊꯤꯕ ꯍꯧꯔꯛꯈꯤ ꯇꯥꯟꯖꯥ ꯑꯗꯨꯃꯛꯇꯗ ꯊꯧꯕꯗꯨ ꯃꯥꯡꯒꯣꯜꯖꯥꯎꯒꯤ ꯃꯅꯥꯛꯇ ꯂꯥꯛꯂꯤ ꯑꯗꯨꯒ ꯃꯥꯡꯒꯣꯜꯖꯥꯎꯕꯨ ꯀꯟꯅ ꯀꯧꯔꯛꯂꯤ ꯃꯥꯡꯒꯣꯜꯖꯥꯎꯁꯨ ꯇꯥꯔꯗꯨꯅ ꯃꯄꯥꯟꯂꯣꯝꯗ ꯄꯔꯞ ꯊꯣꯔꯛꯂꯤ ꯑꯗꯨꯒ ꯏꯕꯨꯡꯉꯣ ꯅꯪ ꯂꯥꯛꯂꯤꯕ꯭ꯔꯥ ꯀꯔꯤ ꯄꯥꯎ ꯂꯩ
haidun hangi matam madu thobana hembado laitin khormanabagidamakta amaibo kariyo leikai gi mi tilore mahana soidana phankhigani aduna mahaksi ngauna phaina amkadi chatlalu kedobage haidunna mangol jawda hairakli matam maduda amaiba mangol jawna madugidamakadi kari amata waroraganu horai numidang aina aroibi thajan tawragadabani asumna hairakpada mangol jawna tawudabu aruba polam jeram khara masi leithok leichin changthok changjin tawgadori aduna sengi wani asumna hairakpada thobana sewaja sina phanana sinbiu masina hayeng ayuki pawda hemado ngauna phaina chen khre haiba paw tahanbiu asumna hairaga lising kun piramle aduga thobadu mayum lomda hankhri mangol jaw lising kuldo pairaga si waradi thabak yangchalani asumna hairaga mahangna imung lomda paraprap changlaga mahangna matong kuina sizin nadu thamlakpa upu ama haigatuna polambama thiki wari asigi mari suba tangkak matang asda loisinjari mathangi tangkakta kari kamdorokpage haibadu mayam punamu ngaiminarasi mayambu aroibada mukkanna khurumjari